ꯑꯩ ꯀꯩꯅꯣꯝꯇ ꯍꯥꯏꯒꯦ ꯇꯥꯎ꯫ ꯑꯩ ꯁꯛꯇꯣꯏ ꯏꯁꯩꯁꯦ ꯀꯨꯀꯤ ꯃꯤꯅꯥꯏ ꯃꯆꯥ ꯅꯣꯏ ꯇꯥꯎ꯫ ꯅꯣꯏꯅ ꯀꯩ ꯍꯛ ꯂꯩꯗꯅ ꯑꯩꯈꯣꯏꯗ ꯎꯁꯤꯠꯇ ꯍꯧꯔꯤꯅꯣ, ꯍꯥ? ꯑꯩꯈꯣꯏ ꯏꯁꯩꯁꯦ ꯇꯥꯎ, ꯃꯤꯅꯥꯏ ꯃꯆꯥꯅ꯫ ꯃꯤꯅꯥꯏꯗꯤ ꯍꯥꯏꯕ ꯄꯦꯟꯗꯦꯍꯦ ꯅꯣꯏꯗꯤ, ꯁꯛꯊꯨ ꯃꯤꯅꯥꯏꯖꯥ, ꯀꯁꯨꯕꯤꯖꯥ, ꯑꯣꯛꯇꯕꯤꯖꯥ꯫ ꯍꯧꯔꯛꯈꯣꯗꯅ ꯅꯆꯤꯟ ꯅꯨꯄꯤ ꯑꯃꯈꯛꯇ ꯃꯁꯥꯏꯒ ꯊꯥꯗꯔꯒ ꯎꯁꯤꯠꯇꯕꯒ ꯍꯧꯁꯥꯔꯦ꯫ ꯆꯠꯂꯍꯦ! ꯁꯛꯇꯥꯗꯨꯒ ꯃꯩꯇꯩꯗ ꯃꯌꯨꯝ ꯄꯥꯜꯂꯒ ꯑꯣꯛ ꯃꯥꯟꯕ ꯃꯥꯅꯒꯁꯨ ꯎꯁꯤꯠ ꯇꯧꯔꯤ꯫ ꯍꯧꯖꯤꯛꯅ ꯆꯨꯝ ꯃꯥꯜꯂꯦ, ꯈꯪꯕ꯭ꯔꯥ? ꯆꯨꯝ ꯃꯥꯜꯂꯦ꯫ ꯑꯗꯨꯒ ꯃꯥꯅꯒꯁꯨ ꯎꯁꯤꯠꯇ ꯍꯧꯁꯥꯔꯤ꯫ ꯏꯁ! ꯀꯔꯤ ꯑꯣꯛ ꯃꯥꯟꯕ ꯃꯩꯇꯩꯗ ꯃꯌꯨꯝ ꯄꯥꯟꯕ ꯃꯥꯅꯒꯁꯨ, ꯏꯁ! ꯀꯨꯀꯤ ꯃꯔꯣꯟꯗꯒ ꯉꯥꯡꯉꯤ, "ꯑꯩꯈꯣꯏꯒꯤ ꯍꯤꯁꯇꯣꯔꯤꯁꯤ ꯃꯨꯠꯈꯤꯗꯧꯔꯦ" ꯀꯥꯏ꯫ ꯅꯣꯏ ꯁꯥꯖꯅꯕ ꯍꯤꯁꯇꯣꯔꯤ, ꯅꯣꯏꯒꯤ ꯅꯔꯣꯟꯗꯨꯗꯤ ꯏꯕꯦꯝꯃ, ꯅꯣꯏꯒꯤꯅꯦ ꯅꯁꯥ ꯅꯁꯥꯒꯤ ꯅꯔꯣꯟꯗ ꯉꯥꯡꯅꯁꯦ ꯈꯪꯕ꯭ꯔꯥ? ꯑꯩꯈꯣꯏꯒꯤ ꯂꯣꯟꯗ ꯁꯤꯖꯤꯟꯅꯔꯛꯀꯅꯣ꯫ ꯅꯌꯦꯛꯐꯝ ꯂꯩꯇꯕ ꯅꯣꯏꯅ ꯋꯥ ꯉꯥꯡꯒꯅꯣ ꯑꯩꯈꯣꯏꯒꯤ ꯃꯌꯦꯛꯇ ꯈꯪꯕ꯭ꯔꯥ? ꯃꯤꯅꯥꯏ ꯃꯆꯥ ꯁꯥ ꯉꯥꯡꯒꯅꯣ꯫ ꯃꯩꯇꯩ ꯃꯔꯣꯟ ꯈꯪꯉꯤꯅꯦ ꯅꯣꯏ ꯈꯪꯉꯤꯁꯦ꯫ ꯅꯃꯥꯏ ꯃꯊꯨ ꯍꯥꯏꯕ ꯐꯥꯎꯕ ꯅꯃꯥꯏ ꯇꯨ, ꯅꯃꯥꯏ ꯇꯨ ꯍꯥꯏꯕ ꯅꯣꯏꯅꯒꯁꯨ ꯀꯣ꯫ ꯑꯩ ꯁꯛꯇꯣꯏ ꯏꯁꯩꯁꯦ ꯅꯣꯏ ꯀꯌꯥꯝ ꯈꯪꯉꯝꯃꯣꯏꯗꯀꯣ꯫ ꯇꯥꯎꯍꯦ, ꯈꯨꯀꯥꯞꯄꯤ ꯀꯥꯞꯄꯤꯒꯦ꯫ ꯁꯤ ꯏꯁꯩꯁꯤꯕꯨ ꯍꯩꯔꯕ? ꯍꯧꯔꯒꯦ꯫ ꯑꯩ ꯁꯛꯇꯣꯏ ꯏꯁꯩ ꯃꯃꯤꯡꯁꯦ ꯀꯩꯅꯣ ꯈꯪꯕ꯭ꯔꯣ? ꯈꯪꯉꯣꯏꯅꯦ꯫ ꯑꯗꯨꯁꯨ ꯍꯩꯈ꯭ꯔꯕ ꯅꯨꯄꯤ ꯑꯃꯅ ꯁꯛꯄꯅꯤ꯫ ꯑꯩꯅ ꯈꯔꯁꯨ ꯄꯥꯝꯖꯕ ꯍꯥꯏꯇꯥꯔꯦꯀꯣ꯫ ꯑꯩ ꯈꯤꯇꯪ ꯄꯥꯝꯕ ꯑꯣꯏꯇꯥꯔꯦ꯫ ꯀꯨꯀꯤ ꯏꯁꯩꯁꯤꯗꯤ ꯈꯪꯕ꯭ꯔꯥ? ꯀꯨꯀꯤ ꯏꯁꯩꯁꯤꯗꯤ ꯈꯪꯕ꯭ꯔꯥ? ꯃꯔꯣꯟ ꯃꯔꯤ ꯑꯝꯇ ꯁꯝꯅꯗꯕꯅꯤꯅꯅꯦ, ꯈꯪꯖꯗꯕ, ꯑꯩꯈꯣꯏꯗꯤ ꯈꯪꯖꯗꯕ꯫ ꯅꯣꯏ ꯅꯔꯣꯟꯁꯦ, ꯑꯩꯈꯣꯏꯗꯤꯅꯦ, ꯅꯔꯣꯜ ꯏꯔꯣꯏ ꯊꯥꯏ ꯃꯥꯏꯗꯨꯅꯤ ꯅꯣꯏꯒꯤꯗꯤ꯫ ꯅꯔꯝꯁꯨ ꯂꯩꯇꯅ ꯀꯨꯀꯤꯂꯦꯟ ꯇꯥꯟꯕ ꯀꯥꯏꯅꯒ꯫ ꯀꯔꯤ, ꯀꯗꯥꯏ ꯀꯗꯥꯏꯗꯒꯤ ꯄꯨꯔꯛꯏꯅꯣ ꯍꯤꯁꯇꯣꯔꯤꯗꯨꯕꯨ? ꯅꯣꯏꯒꯤ ꯍꯤꯁꯇ꯭ꯔꯤꯗꯨꯕꯨ ꯀꯔꯝꯕ ꯍꯤꯁꯇ꯭ꯔꯤꯅꯣ? ꯀꯅꯥꯅ ꯁꯦꯝꯃꯛꯏꯕ ꯍꯤꯁꯇ꯭ꯔꯤꯅꯣ ꯍꯥꯏꯕꯅꯦꯗ꯫ ꯑꯗꯨꯒꯨꯝꯕ ꯁꯦꯝꯃꯛꯏꯕ ꯍꯤꯁꯇ꯭ꯔꯤꯗꯨꯗꯤꯅꯦ, ꯀꯨꯀꯤ ꯊꯨꯖꯣꯛ ꯆꯥꯛꯇꯨꯅꯤ, ꯊꯨꯖꯣꯛ ꯆꯥꯛꯇꯣ꯫ ꯃꯤꯒꯤ ꯃꯤꯅꯥꯏ ꯂꯨꯈꯥꯛ ꯆꯥꯕꯗꯣ, ꯂꯨꯈꯥꯛ ꯆꯥꯕꯗꯣ ꯈꯪꯕ꯭ꯔꯥ? ꯂꯨꯈꯥꯛ ꯍꯥꯏꯁꯦ ꯀꯩꯅꯣ ꯈꯪꯕ꯭ꯔꯥ? ꯂꯨꯈꯥꯛ ꯍꯥꯏꯗꯤ ꯃꯤꯒꯤ ꯃꯊꯤ ꯃꯌꯨꯡ ꯃꯤꯅ ꯆꯥꯈꯤꯕꯒꯤ ꯑꯔꯦꯝ ꯑꯄꯥꯗꯣ ꯆꯥꯕ ꯅꯣꯏ ꯈꯪꯕ꯭ꯔꯥ? ꯑꯗꯨꯃꯥꯏꯅ ꯅꯣꯏꯅ ꯑꯩꯈꯣꯏ ꯃꯅꯤꯄꯨꯔꯗ ꯂꯥꯛꯏꯁꯦ ꯀꯃꯥꯏꯅ ꯂꯥꯛꯏꯅꯣ ꯈꯪꯕ꯭ꯔꯥ? ꯔꯤꯐ꯭ꯌꯨꯖꯤ, ꯅꯣꯏꯗꯤ ꯔꯤꯐ꯭ꯌꯨꯖꯤ꯫ ꯔꯤꯐ꯭ꯌꯨꯖꯤ ꯍꯥꯏꯁꯦ ꯀꯩꯅꯣꯕꯨ ꯈꯪꯉꯝꯃꯣꯏꯗ꯫ ꯑꯁ, ꯅꯣꯏꯁꯦ ꯌꯥꯝ ꯅꯝꯊꯤꯕ ꯂꯥꯏ ꯁꯥꯔꯛꯄ ꯃꯥꯜꯂꯦꯀꯣ꯫ ꯑꯗꯨꯁꯨ ꯅꯝꯕꯔ 4 ꯄꯥꯔꯇꯤꯅ ꯁꯥꯔꯛꯄ ꯃꯥꯜꯂꯦ ꯈꯪꯕ꯭ꯔꯥ? ꯅꯁꯛꯅꯦꯅ ꯅꯥꯔꯣꯜ ꯏꯔꯣꯏ ꯊꯥꯏ ꯃꯥꯏ ꯃꯥꯜꯂꯦ꯫ ꯑꯗꯨ ꯀꯩꯅꯣꯝꯇ ꯍꯥꯏꯍꯧꯒꯦꯕꯀꯣ꯫ ꯅꯣꯏꯅ ꯁꯤ ꯂꯥꯛꯏꯁꯦ ꯈꯪꯕ꯭ꯔꯥ? ꯐꯩꯖꯣꯝ ꯊꯣꯛꯑ ꯂꯥꯛꯏꯕ, ꯐꯩꯖꯣꯝ ꯊꯣꯛꯑꯒ ꯁꯤ ꯆꯪꯁꯤꯜꯂꯛꯏꯕ ꯈꯪꯕ꯭ꯔꯥ? ꯅꯣꯏ ꯅꯥꯔꯝ ꯂꯩꯇꯦ ꯈꯪꯕ꯭ꯔꯥ? ꯁꯤ ꯂꯣꯏꯅꯃꯛ ꯊꯣꯛꯏꯁꯦ ꯈꯪꯕ꯭ꯔꯥ? ꯚꯣꯠ ꯂꯦꯞꯍꯜꯂꯨꯕꯗꯒꯤ ꯈꯪꯕ꯭ꯔꯥ? ꯀꯨꯀꯤ ꯃꯤꯅꯥꯏ ꯃꯆꯥ ꯅꯣꯏ MLA ꯃꯌꯥꯝꯗꯨꯁꯨꯅꯦ ꯈꯪꯕ꯭ꯔꯥ? ꯍꯧꯖꯤꯛ ꯊꯕꯛ ꯁꯁꯄꯦꯟ ꯆꯠꯂꯗꯕꯅꯤ ꯈꯪꯕ꯭ꯔꯥ? ꯍꯥꯏꯕꯤꯗꯦ ꯍꯥꯏꯁꯤꯅꯤ ꯀꯨꯀꯤ ꯅꯣꯏ ꯇꯨꯝꯃꯗꯕꯅꯦ꯫ ꯅꯍꯥꯟ ꯀꯨꯀꯤ 30-40 ꯁꯤꯕꯗꯨꯐꯥꯎ ꯄꯦꯟꯕ ꯂꯩꯇꯦ꯫ ꯑꯩꯈꯣꯏꯗꯤ ꯌꯦꯟ ꯊꯣꯡꯕ ꯆꯥꯏ ꯈꯪꯕ꯭ꯔꯥ? ꯌꯦꯟ ꯊꯣꯡꯕ ꯆꯥꯏ꯫ ꯑꯗꯨꯐꯥꯎ ꯄꯦꯜꯂꯦ꯫ ꯅꯣꯏꯅ ꯂꯥꯏ ꯁꯣꯜꯂ, ꯑꯀꯨꯂꯥ ꯀꯇꯛ ꯁꯣꯜ ꯂꯩꯕꯗꯣ ꯈꯪꯕ꯭ꯔꯥ? ꯑꯗꯨꯗꯣ ꯑꯩꯈꯣꯏ ꯁꯤꯗꯣꯔꯦ, ꯑꯩꯈꯣꯏ ꯁꯤꯗꯣꯔꯦ, ꯑꯩꯈꯣꯏ ꯁꯤꯗꯣꯔꯦ, ꯑꯩꯈꯣꯏꯕꯨ ꯑꯝꯇ ꯀꯟꯕꯤꯔꯝꯃꯣ ꯏꯁꯣꯔ ꯏꯕꯨꯡꯉꯣ, ꯑꯩꯈꯣꯏ ꯁꯤꯗꯣꯔꯦ꯫ ꯅꯣꯏꯗꯤ ꯂꯥꯏꯅ ꯍꯦꯟꯅ ꯅꯨꯡꯁꯤꯔꯕ, ꯖꯤꯁꯨꯅ ꯍꯦꯟꯅ ꯅꯨꯡꯁꯤꯗꯕ ꯃꯤꯅꯤ ꯈꯪꯕ꯭ꯔꯥ? ꯅꯝꯊꯤꯕ ꯂꯥꯏꯅ ꯁꯥꯔꯛꯄꯅꯤꯅ ꯈꯪꯕ꯭ꯔꯥ? ꯅꯝꯊꯤꯕ ꯂꯥꯏꯅ ꯁꯥꯔꯛꯄꯅꯤꯅ ꯖꯤꯁꯨꯅꯕꯨ ꯍꯦꯟꯅ ꯅꯨꯡꯁꯤꯗꯕꯗꯣ꯫ ꯑꯗꯣ ꯑꯩ ꯍꯧꯖꯤꯛ ꯏꯁꯩ ꯑꯃꯇꯪ ꯁꯛꯆꯒꯦ꯫ ꯑꯗꯣ ꯀꯨꯀꯤ ꯃꯤꯅꯥꯏ ꯆꯥꯃꯨꯅꯗꯣ ꯀꯩ ꯍꯥꯏꯅꯣ ꯑꯥꯔꯊꯗꯣ ꯍꯟꯗꯣꯛꯄꯤꯔꯛꯀꯦꯍꯦ꯫ ꯍꯣꯔꯦꯟꯅꯦ ꯑꯩꯅ ꯚꯤꯗꯤꯑꯣꯁꯦ ꯊꯥꯒꯠꯂꯀꯥꯟꯗꯅꯦ ꯑꯥꯔꯊꯗꯣ ꯍꯟꯗꯣꯛꯄꯤꯔꯛꯀꯦ꯫ ꯈꯪꯅꯤ ꯈꯪꯉꯣꯏꯅꯦ ꯅꯣꯏꯗꯤ꯫ ꯍꯥꯏꯗꯤ ꯂꯋꯥꯏ ꯃꯆꯥꯅꯤꯅꯀꯣ꯫ ꯍꯥꯏꯗꯤꯀꯣ꯫ ꯑꯩ ꯁꯛꯇꯣꯏ ꯏꯁꯩ ꯃꯃꯤꯡꯁꯦ ꯑꯃꯝꯕꯒꯤ ꯈꯨꯠꯁꯦꯝ ꯍꯥꯏꯇꯥꯔꯦꯀꯣ꯫ ꯑꯩꯅ ꯌꯥꯝ ꯄꯥꯝꯖꯕ ꯍꯥꯏꯇꯥꯔꯦ, ꯑꯩꯅ ꯌꯥꯝ ꯄꯥꯝꯖꯕ꯫ ꯑꯗꯨ ꯍꯧꯖꯔꯛꯑꯒꯦꯀꯣ ꯃꯌꯥꯝ꯫ ꯀꯨꯀꯤ ꯃꯤꯅꯥꯏ ꯆꯥꯗ ꯍꯥꯟꯅ ꯍꯧꯔꯒꯦ꯫ ꯍꯦꯛꯇ ꯍꯧꯔꯒꯦ꯫ ꯃꯆꯥ ꯈꯥꯏꯅ ꯃꯩꯁꯥꯅ ꯆꯥꯛꯊꯦꯛꯂꯕ ꯊꯃꯣꯏ, ꯃꯆꯥ ꯆꯥꯝꯃ ꯆꯥꯝꯃꯒꯤ ꯊꯧꯅꯥ ꯑꯃꯨꯛ ꯍꯥꯞꯂꯤꯌꯦ꯫ ꯈꯣꯝꯂꯥꯡ ꯃꯥꯒꯤ ꯂꯃꯟꯗꯤ ꯏꯅ ꯁꯤꯡꯂꯦꯗꯣ, ꯏꯃꯥꯒꯤ ꯂꯃꯟ ꯅꯪ ꯊꯋꯥꯏ ꯑꯣꯏꯅ ꯊꯥꯔꯦꯗꯣ꯫ ꯈꯨꯃꯟ ꯃꯥꯒꯤ ꯂꯥꯟꯕꯨꯡꯗ ꯐꯤꯃꯨ ꯃꯁꯤꯜ ꯂꯥꯟꯊꯦꯡꯅ, ꯃꯐꯤ ꯊꯣꯡꯗ ꯃꯩꯔꯥꯟꯕꯤ ꯃꯩꯅꯨꯡ ꯊꯤꯔ ꯆꯣꯡꯁꯤꯟꯖꯩ꯫ ꯊꯧꯅꯥ ꯐꯕ ꯂꯝꯖꯤꯡꯕ ꯐꯤꯔꯥꯜꯗ ꯃꯊ꯭ꯋꯥꯏ ꯊꯦꯠꯇꯨꯅ ꯃꯅꯤꯡ ꯇꯝꯅ ꯍꯥꯏꯍꯜꯂꯤ ꯂꯥꯟꯒꯤ ꯊꯧꯔꯥꯡ ꯃꯇꯧꯖꯩ꯫ ꯃꯃꯤꯠ ꯇꯥꯡꯕ ꯂꯩꯉꯥꯛꯅꯤ ꯈꯪꯉꯤ ꯈꯨꯃꯟ ꯂꯥꯟꯕꯨꯡꯅꯤ꯫ ꯑꯔꯥꯟꯕꯒꯤ ꯈꯨꯠꯁꯤꯟꯅꯤ ꯑꯃꯝꯕꯒꯤ ꯈꯨꯠꯁꯦꯝ꯫ ꯃꯃꯤꯠ ꯇꯥꯡꯕ ꯂꯩꯉꯥꯛꯅꯤ ꯈꯪꯉꯤ ꯈꯨꯃꯟ ꯂꯥꯟꯕꯨꯡꯅꯤ, ꯑꯔꯥꯟꯕꯒꯤ ꯈꯨꯠꯁꯤꯟꯅꯤ, ꯑꯃꯝꯕꯒꯤ ꯈꯨꯠꯁꯦꯝꯅꯤ꯫ ꯅꯣꯡ ꯅꯪꯕꯨ ꯆꯨꯔꯣꯗ, ꯇꯥꯎꯊꯈꯔꯣ ꯂꯥꯟꯕꯥꯎꯁꯤꯡ, ꯅꯥꯄ ꯁꯤꯡꯖ ꯌꯩꯔꯤꯕ ꯑꯈꯛ ꯑꯔꯥꯎ ꯃꯄꯥꯎꯁꯤꯡ꯫ ꯑꯔꯥꯝ ꯈꯧꯔꯥꯡꯂꯛ ꯄꯥꯊꯧ ꯃꯁꯤꯜꯅ ꯑꯍꯤꯡ ꯃꯤꯁꯤꯜ ꯈꯥꯏꯗꯅ ꯌꯦꯡꯅ ꯃꯥꯌꯣ ꯌꯥꯔꯤꯌꯦ꯫ ꯄꯂꯦꯝ ꯃꯃꯥ ꯑꯣꯏꯕꯤꯁꯤꯡ, ꯁꯅꯥ ꯁꯣꯔꯣꯛ ꯌꯥꯏꯕꯤ ꯊꯛ ꯄꯤꯅ ꯃꯣꯡ ꯈꯥꯡꯅꯔꯤꯌꯦ, ꯅꯣꯡꯌꯥꯏ ꯏꯇꯨ ꯂꯦꯜꯂꯤꯌꯦ꯫ ꯃꯊꯃꯣꯏꯗ ꯃꯄꯨꯕꯨ ꯊꯥꯒꯣꯟꯕꯗꯤ ꯊꯥꯒꯣꯟꯖꯩ, ꯃꯄꯨ ꯃꯁꯨ ꯎꯗ꯭ꯔꯕꯣꯏ, ꯇꯥꯡꯕꯣꯏ ꯃꯃꯤꯠ ꯂꯩꯉꯥꯛꯀꯨꯝ, ꯃꯃꯤꯠ ꯇꯥꯡꯕ ꯂꯩꯉꯥꯛꯅꯤ꯫ ꯈꯪꯉꯤ ꯈꯨꯃꯟ ꯂꯥꯟꯕꯨꯡꯅꯤ, ꯑꯔꯥꯟꯕꯒꯤ ꯈꯨꯠꯁꯤꯟꯅꯤ, ꯑꯃꯝꯕꯒꯤ ꯈꯨꯠꯁꯦꯝꯅꯤ꯫ ꯁꯤ ꯍꯥꯏꯔꯒ ꯑꯩꯒꯤ ꯏꯁꯩꯁꯤ ꯂꯣꯏꯔꯦ ꯃꯌꯥꯝ꯫ ꯌꯥꯎꯕꯤꯔꯤꯕ ꯀꯀꯥ ꯍꯣꯏ, ꯗꯗꯥ ꯍꯣꯏ, ꯑꯩꯈꯣꯏ ꯏꯆꯤꯟ ꯏꯅꯥꯎ ꯍꯥꯏꯇꯥꯔꯦꯀꯣ, ꯏꯆꯤꯟ ꯏꯅꯥꯎ ꯍꯣꯏ, ꯑꯗꯣ ꯃꯥꯏ ꯄꯥꯛꯄ ꯑꯣꯏꯕꯤꯌꯣ꯫ ꯑꯗꯣ ꯑꯩꯒꯤ ꯚꯤꯗꯤꯑꯣꯁꯦ ꯉꯁꯤꯅ ꯑꯍꯥꯟꯕ ꯑꯣꯏꯔꯝꯅꯤꯀꯣ ꯃꯌꯥꯝ꯫ ꯑꯗꯣ ꯏꯁꯩꯒꯨꯝꯕ ꯁꯛꯄꯒꯨꯝꯕ ꯀꯩꯀꯩ ꯉꯥꯡꯕꯁꯤꯡꯁꯦ ꯑꯩ ꯌꯥꯝ ꯄꯦꯟꯗꯅ ꯍꯥꯏꯕꯅꯦ꯫ ꯑꯗꯣ ꯏꯁꯩꯁꯤ ꯑꯗꯨꯝ ꯌꯥꯎꯍꯟꯖꯔꯛꯄꯅꯦ ꯑꯩ ꯁꯨꯝ ꯊꯥꯒꯠꯅꯤꯡꯕꯒꯤꯀꯣ꯫ ꯑꯗꯨꯒ ꯌꯥꯝ ꯄꯦꯟꯗꯕ ꯍꯥꯏꯔꯒꯗꯤ ꯀꯨꯀꯤ ꯅꯨꯄꯤ ꯑꯃ ꯃꯁꯝ ꯁ꯭ꯋꯥꯏꯗꯒ ꯀꯛꯄ, ꯃꯩꯇꯩꯗꯒ ꯃꯌꯨꯝ ꯄꯥꯟꯕ ꯅꯨꯄꯥ, ꯃꯩꯇꯩꯗꯒ ꯃꯌꯨꯝ ꯄꯥꯟꯕ ꯅꯨꯄꯤ ꯑꯣꯛꯇꯕꯤ ꯃꯥꯟꯕꯤ, ꯀꯥꯁꯨꯕꯤ ꯃꯥꯟꯕꯤꯗꯨꯗ ꯑꯩꯅ ꯍꯥꯏꯅꯤꯡꯉꯤꯕ ꯁꯤꯒꯤ ꯋꯥꯁꯦ꯫ ꯃꯥꯁꯦ ꯃꯩꯇꯩ ꯅꯨꯄꯥꯗ ꯃꯌꯨꯝ ꯄꯥꯜꯂꯒ, ꯃꯥꯁꯦꯀꯣ ꯑꯩꯈꯣꯏ ꯃꯩꯇꯩꯅ ꯀꯟꯕꯤꯔꯒ ꯆꯦꯟꯈ꯭ꯔꯤꯅꯦꯕ, ꯈꯪꯕ꯭ꯔꯥ? ꯑꯗꯨꯒ ꯃꯣꯏꯅ ꯑꯩꯈꯣꯏꯗ ꯂꯥꯟ ꯍꯧꯔꯛꯑꯒ, ꯑꯗꯨꯒ ꯃꯣꯏꯅꯒ "ꯏꯁ, ꯑꯩꯈꯣꯏ ꯃꯩꯇꯩꯅ ꯂꯥꯟ ꯍꯧꯔꯛꯄꯅꯤ" ꯀꯥꯏ ꯀꯨꯀꯤ ꯃꯤꯅꯥꯏ ꯁꯛꯊꯨꯁꯤꯡꯗꯨꯅ꯫ ꯑꯗꯣ ꯁꯤꯝꯇ ꯍꯥꯏꯖꯅꯤꯡꯉꯦ, ꯀꯨꯀꯤꯗꯣ ꯚꯥꯞ ꯇꯥꯔꯣꯀꯣ, ꯅꯣꯏ ꯂꯥꯏ ꯈꯣꯏꯔꯝꯃꯣꯀꯣ ꯀꯟꯅ꯫ ꯑꯩꯈꯣꯏꯅ ꯅꯣꯏ ꯂꯥꯟꯕꯤꯗꯧꯒꯤ ꯉꯥꯏ ꯂꯩꯔꯕꯅꯤ, ꯃꯤꯅꯥꯏꯁꯦ꯫ ꯅꯣꯏ ꯂꯥꯏ ꯁꯣꯜꯂꯣ, ꯅꯣꯏ ꯖꯤꯁꯨꯅ ꯀꯩꯗꯧꯔꯛꯏꯗꯣ ꯌꯦꯡꯉꯣ꯫ ꯖꯤꯁꯨꯅ ꯀꯩꯁꯨ ꯉꯥꯛꯄꯤꯔꯣ, ꯑꯔꯥꯟꯕꯗꯤ ꯖꯤꯁꯨꯅꯁꯨ ꯄꯥꯝꯗꯕꯅꯤ, ꯈꯪꯕ꯭ꯔꯥ? ꯅꯣꯏꯅ ꯂꯥꯏ, ꯑꯩꯈꯣꯏꯒꯤꯗꯤ ꯖꯤꯁꯨ ꯂꯩ ꯀꯥꯏꯅ ꯉꯥꯡꯉꯤꯗꯣ, ꯅꯣꯏ ꯂꯥꯏꯗꯤ ꯑꯔꯥꯟꯕ ꯄꯥꯝꯗꯕꯅꯤ, ꯈꯪꯕ꯭ꯔꯥ? ꯂꯥꯏꯗꯤ ꯑꯔꯥꯟꯕ ꯄꯥꯝꯗꯕꯅꯦ꯫ ꯑꯗꯨꯅꯅꯦ ꯈꯪꯕ꯭ꯔꯥ, ꯅꯁꯥꯅꯅꯦ ꯈꯪꯕ꯭ꯔꯥ, ꯅꯁꯥꯅ ꯈꯪꯅ ꯂꯥꯏꯗꯣ ꯈꯣꯏꯔꯝꯍꯧꯔꯣ꯫ ꯈꯣꯏꯔꯝꯃꯁꯨ ꯀꯔꯤꯝ ꯇꯥꯟꯕꯤꯔꯔꯣꯏ꯫ ꯈꯣꯏꯔꯝꯃꯣ, ꯈꯣꯏꯔꯝꯃꯣ, ꯅꯣꯏ ꯊꯣꯛꯄ ꯈꯣꯏꯔꯝꯃꯣ꯫ ꯂꯣꯏꯔꯒꯦ, ꯑꯩꯒꯤ ꯂꯣꯏꯔꯒꯦꯀꯣ꯫